ꯅꯪ ꯍꯥꯏꯔꯣ ꯆꯥ ꯂꯥꯏ ꯀꯩꯁꯤꯗ ꯌꯥꯝꯅ ꯏꯔꯥꯡꯁꯨ ꯇꯧꯋꯦ ꯍꯥꯟꯅꯗꯒꯤ ꯁꯥꯔꯣꯏꯅ ꯍꯧꯖꯤꯛ ꯃꯐꯝꯁꯤꯗꯩꯁꯤꯗ ꯗꯤꯄ꯭ꯂꯣꯏ ꯇꯧꯕꯤꯔꯝꯃꯗꯤ ꯆꯥꯝ ꯆꯅꯤꯗꯪ ꯑꯗꯨꯁꯨ ꯊꯣꯛꯑꯣꯏꯗꯕꯅꯤ hꯧꯖꯤꯛꯀꯤ ꯊꯣꯛꯏꯕ ꯕꯣꯔꯣ ꯀꯩꯀꯥꯗꯣ ꯍꯧꯖꯤꯛ ꯃꯩꯇꯩ ꯐꯥꯔꯒ ꯍꯧꯖꯤꯛꯐꯥꯎ ꯀꯔꯤꯝ ꯈꯪꯗ꯭ꯔꯤꯅ ꯀꯔꯤꯝ ꯈꯪꯗ꯭ꯔꯤ ꯃꯣꯏꯒꯤ ꯀꯥꯏꯗ ꯂꯩꯒꯦ ꯈꯣꯠꯀꯦ ꯍꯥꯏꯁꯦ ꯑꯗꯨꯒꯤ ꯃꯃꯥꯡꯗꯩ ꯁꯥꯔꯅ ꯃꯌꯥꯝ ꯂꯧꯈꯠꯄꯤꯕ ꯁꯥꯔꯗꯤ ꯑꯩꯈꯣꯏ ꯃꯌꯥꯝꯅ ꯂꯣꯀꯦꯜ ꯑꯦꯝꯑꯦꯜꯑꯦꯅ ꯑꯩꯈꯣꯏ ꯏꯄꯥ ꯑꯃ ꯃꯌꯥꯝꯒꯤ ꯑꯩꯈꯣꯏꯒꯤ ꯋꯥꯀꯠꯐꯝꯅꯦ ꯑꯗꯣ ꯁꯥꯔꯒꯤꯁꯨ ꯇꯧꯐꯝ ꯊꯣꯛꯄ ꯈꯇꯪꯗꯤ ꯇꯧꯕꯤꯌꯨ ꯍꯥꯏꯕ ꯁꯥꯔ ꯑꯩ ꯀꯩ ꯇꯧꯗꯕ ꯂꯩꯒꯅꯤ ꯗꯤꯁꯤꯗꯁꯨ ꯋꯥꯔꯤ ꯁꯥꯔꯦ ꯑꯦꯁꯄꯤꯗꯁꯨ ꯋꯥꯔꯤ ꯁꯥꯔꯦ ꯆꯤꯐ ꯃꯤꯅꯤꯁꯇꯔꯁꯨ ꯍꯥꯏꯔꯦ ꯑꯩꯅ ꯍꯥꯏꯕꯗ ꯆꯠꯄ ꯌꯥꯕꯗꯤ ꯂꯩꯇꯦꯗꯅ ꯑꯩꯗꯤ ꯃꯈꯣꯏꯗ ꯁꯔꯀꯥꯔꯒꯤ ꯑꯆꯧ ꯑꯁꯪꯁꯤꯡꯗ ꯍꯥꯏꯕ ꯅꯠꯇꯅꯗꯤ ꯑꯩ ꯃꯤꯁꯤ ꯂꯩꯇꯦꯗꯅ ꯃꯣꯏꯅ ꯍꯥꯏꯔꯤꯕ ꯑꯗꯣ ꯐꯥꯒꯤꯕ ꯃꯣꯏ ꯀꯧꯁꯤ ꯁꯥꯔ ꯀꯔꯤ ꯀꯦꯝꯗ ꯂꯩꯕꯅꯤ ꯁꯦꯔꯤꯅꯤ ꯀꯦꯝꯗ ꯂꯩꯕ ꯂꯩ ꯑꯗꯒꯤ ꯂꯩꯍꯧꯔꯤꯕ ꯁꯥꯔ ꯄꯨꯂꯤꯁ ꯃꯅꯨꯡꯗ ꯃꯌꯥꯝꯅ ꯁꯥꯔ ꯆꯠꯅꯔꯒ ꯀꯦꯝꯗ ꯂꯩꯕꯅꯤ ꯑꯩ ꯉꯔꯥꯡ ꯗꯤꯜꯂꯤꯗꯒꯤ ꯉꯁꯤ ꯂꯥꯛꯏꯅꯦꯕꯀꯣ ꯂꯥꯛꯄꯗ ꯀꯔꯤ ꯇꯧꯕ ꯌꯥꯕ ꯃꯌꯥꯝ ꯇꯥꯟꯅꯔꯒ ꯍꯧꯖꯤꯛ ꯑꯦꯁꯄꯤꯒꯤꯁꯦ ꯐꯝꯗꯣꯔꯤꯃꯦꯕꯀꯣ ꯐꯝꯃꯒ ꯑꯇꯩꯁꯨ ꯂꯥꯏꯟ ꯈꯔ ꯁꯤꯟꯗꯣꯔꯤꯃꯦꯕ ꯑꯗꯨꯒꯤ ꯂꯥꯛꯄꯅꯤ ꯑꯗꯣ ꯃꯅꯨꯡꯗꯒꯤꯁꯨ ꯁꯥꯔ ꯄꯨꯊꯣꯛꯄꯤꯗ꯭ꯔꯒꯗꯤ ꯍꯧꯖꯤꯛ ꯑꯗꯨꯒꯤꯁꯨ ꯋꯥꯔꯤ ꯁꯥꯗꯣꯔꯤꯃꯤ ꯑꯗꯨꯒꯤ ꯋꯥꯔꯤ ꯁꯥ ꯑꯩ ꯈꯛꯇꯅ ꯂꯣꯏ ꯉꯝꯕ ꯅꯠꯇꯦ ꯑꯁꯣꯝꯗꯁꯨ ꯁꯤꯒꯤ ꯖꯤꯔꯤꯕꯥꯝꯒꯤ ꯗꯥꯏꯠꯇꯁꯦ ꯑꯩꯉꯣꯟꯗ ꯄꯤꯕ ꯅꯠꯇꯦ ꯃꯣꯏꯁꯨ ꯋꯥꯔꯧꯕ ꯌꯥꯏꯀꯣ ꯑꯁꯦꯡꯕꯅꯤ ꯑꯩꯅ ꯍꯥꯏꯔꯤꯁꯦ ꯑꯔꯥꯟꯕ ꯁꯤ ꯔꯦꯀꯣꯔꯗꯤꯡ ꯇꯧꯁꯨꯅꯨ ꯇꯧꯔꯣ ꯀꯔꯤꯁꯨ ꯀꯥꯏꯗꯦ ꯑꯩꯉꯣꯟꯗ ꯑꯣꯊꯣꯔꯥꯏꯖ ꯀꯔꯤꯁꯨ ꯄꯤꯕ ꯂꯩꯇꯦ ꯉꯁꯤ ꯐꯥꯎꯕꯗ ꯖꯤꯔꯤꯕꯥꯝꯗ ꯁꯤ ꯏꯔꯥꯡ ꯂꯩꯔꯦꯅ ꯆꯤꯐ ꯃꯤꯅꯤꯁꯇꯔꯅ ꯉꯁꯤ ꯐꯥꯎꯕ ꯁꯤ ꯆꯠꯂꯣ ꯍꯥꯏꯕ ꯂꯩꯇꯦꯕ ꯑꯩ ꯂꯥꯛꯏꯁꯦ ꯑꯩ ꯄꯔꯁꯣꯅꯦꯜꯗ ꯂꯥꯛꯄꯅꯤ ꯉꯁꯤꯁꯨ ꯑꯩ ꯄꯔꯁꯣꯅꯦꯜ ꯂꯥꯛꯄꯅꯤ ꯀꯣ ꯑꯁꯣꯝꯗꯒꯤ ꯂꯥꯛꯏꯁꯦ ꯑꯩꯈꯣꯏꯒꯤ ꯌꯥꯏꯃꯒꯨꯝꯕ ꯁꯥꯟꯇꯤꯒꯨꯝꯕ ꯇꯥ ꯁꯔꯠꯒꯨꯝꯕꯗ ꯄꯤꯕꯅꯤ ꯑꯩꯉꯣꯟꯗ ꯀꯔꯤꯁꯨ ꯄꯤꯕ ꯂꯩꯇꯦ ꯉꯁꯤ ꯐꯥꯎꯕꯗ ꯅꯪ ꯆꯠꯂꯣ ꯍꯥꯏꯕꯗꯤ ꯋꯥ ꯑꯃ ꯍꯥꯏꯗꯦ ꯑꯩ ꯊꯃꯣꯏꯁꯨ ꯅꯨꯡꯉꯥꯏꯇꯕꯅꯤ ꯑꯩꯒꯤ प्रजाꯒꯤ ꯋꯥ ꯉꯥꯡꯕꯗ ꯑꯩꯗꯤ ꯑꯦꯝꯑꯦꯜꯑꯦꯅꯤ ꯑꯩꯒꯤ ꯋꯥꯍꯩꯁꯤꯡꯅ ꯀꯔꯤꯁꯨ ꯆꯠꯄ ꯅꯠꯇꯦ ꯑꯩ ꯍꯥꯏꯕꯗ ꯄꯤꯌꯣꯟ ꯑꯃ ꯆꯠꯀꯗꯕ ꯅꯠꯇꯦ ꯀꯣ चीफ मिनिस्टर नत्रग अतोप गवर्नमेंट की हायर अथॉरिटी अमर नंग चलो नंग सिरसु सिलो नंग मफम अनि मत सत मंग मेनी चलो है ngasi ba haide nahan su noi kem da la paden haidro haidna ai thamoi nungai tabane maram ai gi sakti se samna haibada hojik dc na aina haibada asom dagi haigado mi singna sumaina ekoi gi authority na ai uthare hairga di dc suta gani ai khatana haibada di ai gi wa lote ngasi ho da lote bane इमा इवन मयाम ने इनक्वायरी तौर यंग दे आई मतों तनी आई ले रिसे आयाम तोरगा लेबनी प्रजा न थगत पगी इकाय खंग्र लेबी वानी आई तसी लाई करसी होती साइना हाय बजु पेन बजु त्रगसु सारना आगी प्रजा कंदा अदु तौबगी नत्र लाइसी नत्र आई लाफम आई लावे बा आई दी आई तसेंगना आंगांग सी फोटो यंगबदे तुम बंगम तबनी आई नोई थाजरोय मित्तग पीता अपनी सा आई हिंसा आई शु जा इशू लेबा मीनी आई की थमोई पाले आई मी की आवाज केंद्र लेरी बजिंग असोना ना मयाम मोइ चा दन मोइ मयाम से नुआई तब खलाव से नो इंतारे आई से हा गजाउर ग को मयाम को जंग मिडा ग आई होजी आई दरकार तरह बेकार संगे आई बेकार संग आई डीसी दसु ngarang wari sare आई चेक